थाइना ममांगैदा लाइगा मीगा समनरिङै मतमदा खोयुम लाइरमलेंदा नुंबी नुंगलेंदगी मतिक मगुन लेख्रबा नुंगलाई अमखक साफोंगलक्लम्मे पाउसि ताबदा खोयुम लाइगी मकोक ओइरिबा लुसिंगबदुना नुंगलाई दुकी मतिक मयाइदुबु मनाय मसल खरदा लोना यंगहलम्मे मनाय मसल सिंगदुकी मरक्ता नुंगलाई दुबु कलक खंबनबा सिंगसु यावरम्मे मरमदुना खोयुम लाइगी मकोक लुसिंगबदुदा नुंगलाई दुकी मरमदा लाना तमसिलम्मे मदुदा खोयुम लाइगी मकोक लुसिंगबदुना मनाय मसल कया मरुमदु कौशिलम्मे अदुगा मयामदु ताननबा हाइरम्मे इनाय असानबसा हौजिकमक नखोय मयाम चटलु नुंगलाइदु फादुना कैसुम संगद थमगदबनी मदु नत्रगदि खोयुम लाइरमलेंसे नुंगलाइदुकी मखुत्ता मुतखिबा तारे खोयुम लायमसिंग अदुसु मखोयगी लुसिंगबदुना हारिबदु यारम्मे मरमदुना खोयुम लाइरमलेंगी लानमी मयामदु नुंगलाइदुबु फानबगिदमक लाक्लम्मे असोमदना कमदौरि नुंगलाइदुदि महाकी चानजरबी उरे नुंगलोयना लाइरमलेंगी लेकोल असौबदुदा चेन चोंदुना सानरगा लैरम्मे उरे नुंगना मोमोन नोक्तुना कोइचेन चेलम्मे अदुगा नुंगलाइदुना तानरम्मे नुंगलाइदुना असुमना हाइरम्मे उरे नुंग आई नंग तानबदा वारे नायहक्ता पोथासे उरे नुंग नोक्लगा खुम्मे यादे यादे तानरओ हारिबा तंजा असिमक्तदा खंगहौदे तेंजै अमना उरे नुंगी मथबाक्ता युंगलक्खे मदु उबदा नुंगलाइदु उरे नुंगबु कौरगा मनाक्ता चेंसिल्ले अदुगा महाकी मखुत अदुना उरे नुंगी मसादु तपना कोनखतले मतमदुदा उरे नुंगी मयादगी ई ओरकलम्मे नुंगलाई अदुना उरे नुंगी मखुत्तु चेतना पाइसिलगा करिसु तौरोय हाइरम्मे अदुबु हारिबा मितकुप अदुमक्तदा उरे नुंगी अरोइबा ओइखि मदुदा नुंगलाइदु उरे नुंगी ममिंग कौरगा कन्ना लाउरम्मे अदुगा मितकुप अदुमक्तदा महाकी असाउबा सिंगदु फुदोरकलम्मे महाकी असाउबदुना हेनमनखिबना मसादा अफफता हाइबदु लैरमदे मरमदुना महाकी मितमांगदा लैरमबा पुमनमक उतकी मपै ओलहलगे हाइना खलम्मे तंजा अदुदा खोयुम लाइरमलेंगी लानमी मयाम अदुना नुंगलाइदुबु कोइसिलम्मे अदुबु लमन खुमनिंगबगी मैरीना साक्लबा नुंगलाइदुदि अखाबा मिनोक अमा नोक्लम्मे अदुगा मितना कुपदा लानमी मयामदु महाकी खुसु यायोइबा नुंथंग अदुना थोमदलगा लोइनमक हातोक्लम्मे लाइबक फबदगी खोयुम लाइरमलेंगी लानमी अमदि हिंगौदुना मखोयगी लुसिंगबदुकी मनाक्ता पाउ तंबा सेनखे महाकी पाउदु तारुबदा लुसिंगबदुना ngakna हाइरम्मे ए करी हाइबा लानमी पुमनमक नुंथंगना थोमदलगा हातख्रा हाइबा अदुदि आई हौजिक करी तौबा ताई हाय हाय नखोय आइगी साफी लानफी थौरांग तौ असुमना लुसिंगबदु साफी लानफी छेसिलम्मे नुंगलाइदुगा पाननाबा स्याम सारम्मे असोमदना कमदौरि नुंगलाइदुदि खोयुम लानमी मयामदु हाटपा लोइरगा उरे नुंगी थवा याउद्रबा हक्सांगदु पमखतलगा फुमनबा पुरक्खे महाकना असुम लाकपदा लंबीदा खोयुम लाइरमलेंगी लुसिंगबा अदुना लंबी थतलम्मे अदुगा असुमना हाइरम्मे तारिब्रा नुंगलाई खोयुम लाइरमलेंसी थादोक्तुना यामना थुना चटख्रो मदुना नहाकी अफबा ओइनी नुंगलाइदु नोक्लगा खुम्मे लुसिंगबा अइना करी अकाइबा तौखिबगिनो लुसिंगबना अइबो खोयुम लाइरमलेंसी थादोक्तुना चटख्रो हारिबसिबो लुसिंगबदुना साउना हाइरम्मे हाय नहाकना अइगी मसिंग थिंगमद्रबा लानमिसिंग नुंथंगना थोमदलगा हटखिबदुदि नहाकना असुम मखा ताना लैरबदि खोयुम लाइरमलेंसे तुम्बा तारे वाफमदु तारुबदा नुंगलाइदुदि पेंदबा मित्यंगना मुन्ना यंगलम्मे अदुगा मखुच्चु नुंथंग अदु चेतना पाइसिलगा लाक्सिलम्मे मतवसिदा लुसिंगबा अदुसु महाकी मखुच्चु थांगदु चेतना पाइरम्मे अदुगा मितकुप खरगी मतुंगदगिदि मखोय अनिदु लांथेंगनरम्मे अहनबददि लुसिंगबदुगी थांगथादा नुंगलाइदु ngakpa ngamlamde aduna लुसिंगबदुना नोक्लगा हाइरम्मे नुंगलाई इरेमदेमना हारिंगसिदा मफमसी थादोक्तुना चटखिबना फनी नुंगलाई लुसिंगबदुगी थांगदु साफु कन्ना ngakhalaklamme aduga mahaki nungthangduna साफु कन्ना लुसिंगबदुगी मकोक्ता थोमदतलम्मे साफुदु कन्बा हेनमन खिबना लुसिंगबदु फना सांगना पाइथोक्लम्मे अदुगा लैमाइदा सल्लगा तारम्मे लैमाइदा हेक ताबगदि सैफुदुना कन्बा हेनमन खिबना मकोक्तगी ई चेंथरकलम्मे अदुगा मयादगी ईसु ओरकलम्मे
asum tongna lairamlen gi makok lusingbadugi aroiba haibadu oiki hariba numit asidagi hauna nunglaina khoyum lairamlen gi lusingba amuk oirammi mahakna lusingba hek oibagadi hanagi lusingbadugi manai asanba mayamdu lainunggi surungda laigadabani haina yathang pirammi hanagi lusingbadugi manai asanba amana mathwai sakna mathanta sonjarammi oh ꯑꯩꯈꯣꯏꯒꯤ ꯂꯨꯆꯤꯡꯕꯗꯣ ꯂꯩꯖꯔꯝꯂꯕꯗꯤ ꯉꯁꯤ ꯑꯩꯈꯣꯏꯅ ꯋꯥꯅ ꯂꯦꯜꯂꯤꯕꯁꯦ ꯂꯦꯜꯂꯝꯂꯣꯏꯗꯕꯅꯤ ꯑꯃꯅ ꯑꯃꯨꯛ ꯍꯥꯏꯔꯝꯃꯤ ꯃꯗꯣ ꯑꯔꯥꯟꯕ ꯋꯥꯈꯜꯅꯤ ꯍꯥꯟꯅꯒꯤ ꯂꯨꯆꯤꯡꯕꯗꯨꯅ ꯅꯨꯡꯂꯥꯏꯗ ꯂꯥꯟꯁꯤꯡꯅꯔꯝꯗ꯭ꯔꯕꯗꯤ ꯉꯁꯤ ꯑꯩꯈꯣꯏꯅ ꯋꯥꯔꯤꯕꯁꯦ ꯋꯥꯔꯣꯏꯗꯕꯅꯤ ꯑꯁꯨꯝꯅ ꯍꯥꯏꯗꯨꯅ ꯃꯈꯣꯏ ꯃꯌꯥꯝꯗꯨ ꯃꯈꯣꯏꯒꯤ ꯍꯥꯟꯅꯒꯤ ꯂꯨꯆꯤꯡꯕꯗꯨꯗ ꯄꯦꯟꯗꯕ ꯀꯌꯥꯃꯔꯨꯝ ꯇꯥꯁꯤꯜꯂꯝꯃꯤ ꯅꯥꯀꯜ ꯑꯃꯔꯣꯝꯗꯅ ꯅꯨꯡꯂꯥꯏꯅ ꯈꯣꯌꯨꯝ ꯂꯥꯏꯔꯦꯝꯂꯦꯟꯒꯤ ꯂꯨꯆꯤꯡꯕ ꯍꯦꯛ ꯑꯣꯏꯈꯤꯕꯒꯗꯤ ꯍꯥꯟꯅꯒꯤ ꯆꯠꯅꯕꯤ ꯀꯌꯥꯃꯔꯨꯝ ꯁꯦꯝꯗꯣꯛꯂꯝꯃꯤ ꯑꯗꯨꯒ ꯏꯅꯧ ꯅꯧꯅ ꯇꯥꯏꯕꯪ ꯃꯥꯂꯦꯝꯗ ꯃꯤꯑꯣꯏꯕꯁꯤꯡꯕꯨ ꯈꯨꯟꯗꯥ ꯂꯩꯇꯥꯅꯕ ꯁꯦꯝꯂꯝꯃꯤ ꯑꯗꯨꯕꯨ ꯂꯨꯔꯤꯕꯗꯤ ꯇꯥꯏꯕꯪ ꯃꯥꯂꯦꯝꯗ ꯂꯩꯔꯤꯕ ꯃꯤꯑꯣꯏꯕꯁꯤꯡ ꯑꯁꯤ ꯃꯍꯥꯛꯅ ꯅꯧꯅ ꯆꯥꯗꯥ ꯅꯧꯗꯥ ꯁꯟꯗꯣꯛꯍꯜꯂꯤꯕꯁꯤ ꯃꯈꯣꯏꯕꯨ ꯅꯨꯡꯁꯤꯗꯨꯅ ꯁꯦꯝꯕꯤꯕ ꯑꯣꯏꯔꯝꯗꯦ ꯇꯥꯏꯕꯪ ꯃꯤꯑꯣꯏꯕꯁꯤꯡ ꯑꯁꯤ ꯃꯍꯥꯛꯀꯤ ꯊꯕꯛ ꯁꯨꯅꯅꯕ ꯃꯤꯅꯥꯏ ꯅꯥꯏꯊꯥꯡ ꯑꯣꯏꯅ ꯈꯜꯂꯝꯃꯤ ꯅꯣꯡꯃꯗꯤ ꯃꯍꯥꯛꯅ ꯃꯍꯥꯛꯀꯤ ꯃꯅꯥꯏ ꯑꯁꯥꯟꯕꯗꯨ ꯀꯧꯁꯤꯜꯂꯒ ꯑꯁꯨꯝꯅ ꯍꯥꯏꯔꯝꯃꯤ ꯇꯥꯔꯤꯕ꯭ꯔꯥ ꯑꯁꯥꯟꯕ ꯇꯥꯏꯕꯪ ꯃꯥꯂꯦꯝꯗ ꯂꯩꯔꯤꯕ ꯃꯤꯑꯣꯏꯕꯁꯤꯡꯗ ꯃꯈꯣꯏꯅ ꯇꯪꯗꯨ ꯂꯩꯇꯥꯅ ꯂꯩꯕ ꯄꯥꯝꯂꯕꯗꯤ ꯑꯩꯒꯤ ꯂꯣꯏꯄꯣꯠ ꯑꯣꯏꯅ ꯅꯣꯡꯄꯣꯛꯁꯤꯡꯗ ꯂꯩꯕ ꯃꯅꯤ ꯃꯨꯛꯇꯥ ꯃꯌꯥꯝꯗꯣ ꯆꯍꯤꯒꯤ ꯑꯣꯏꯅ ꯁꯪꯕꯥꯏ ꯆꯥꯝꯃ ꯄꯤꯒꯗꯕꯅꯤ ꯍꯥꯏꯔꯛꯏ ꯍꯥꯏꯗꯅ ꯇꯝꯂꯨꯆꯣ ꯃꯅꯥꯏ ꯑꯁꯥꯟꯕꯗꯨ ꯈꯨꯔꯨꯝꯂꯝꯂꯒ ꯆꯠꯈ꯭ꯔꯦ ꯑꯁꯨꯝ ꯇꯧꯅ ꯇꯥꯏꯕꯪ ꯃꯤꯔꯝꯂꯦꯟꯗ ꯂꯥꯛꯇꯨꯅ ꯇꯥꯏꯕꯪ ꯃꯤꯔꯝꯂꯦꯟꯒꯤ ꯂꯨꯆꯤꯡꯕ ꯑꯣꯏꯔꯤꯕꯗꯨꯗ ꯈꯣꯌꯨꯝ ꯂꯥꯏꯔꯦꯝꯂꯦꯟꯒꯤ ꯂꯨꯆꯤꯡꯕꯗꯨꯒꯤ ꯌꯥꯊꯪꯗꯨ ꯍꯥꯏꯔꯝꯃꯤ ꯃꯗꯨ ꯇꯥꯕꯗ ꯇꯥꯏꯕꯪ ꯃꯤꯔꯝꯂꯦꯟꯒꯤ ꯂꯨꯆꯤꯡꯕ ꯑꯣꯏꯔꯤꯕ ꯈꯣꯝꯕꯗꯤ ꯈꯣꯌꯨꯝ ꯂꯥꯏꯔꯦꯝꯂꯦꯟꯒꯤ ꯄꯥꯎꯃꯤꯗꯨꯗ ꯄꯦꯟꯗꯅ ꯌꯦꯡꯂꯝꯃꯤ ꯑꯗꯨꯕꯨ ꯂꯨꯆꯤꯡꯕ ꯈꯣꯝꯕꯗꯨ ꯋꯥ ꯉꯥꯡꯕꯗꯤ ꯉꯝꯗ ꯈꯨ ꯈꯨꯗ ꯀꯨꯜꯂꯒ ꯌꯥꯊꯪꯗꯨ ꯑꯣꯛꯂꯝꯃꯤ ꯂꯥꯏꯔꯦꯝꯂꯦꯟꯒꯤ ꯄꯥꯎꯃꯤꯗꯨ ꯅꯣꯛꯂꯗꯨꯅ ꯈꯨꯗꯛꯇ ꯃꯤꯠꯅ ꯀꯨꯞꯄꯗ ꯂꯥꯏꯔꯦꯝꯂꯦꯟꯗ ꯍꯟꯈ꯭ꯔꯦ ꯃꯍꯥꯛꯅ ꯍꯦꯛ ꯆꯠꯈꯤꯕꯒ ꯈꯝꯕ ꯁꯣꯔ ꯁꯥꯡꯅ ꯍꯣꯟꯗꯣꯛꯂꯝꯃꯤ ꯃꯅꯥꯏ ꯑꯁꯥꯟꯕꯗꯨꯗ ꯑꯣꯟꯁꯤꯜꯂꯒ ꯍꯥꯏꯔꯝꯃꯤ ꯑꯁꯥꯟꯕ ꯉꯁꯤ ꯍꯥꯏꯕ ꯅꯨꯃꯤꯠꯁꯤꯗꯒꯤ ꯂꯩꯕꯥꯛꯁꯤꯒꯤ ꯃꯁꯥ ꯃꯎ ꯐꯕ ꯅꯍꯥꯁꯤꯡ ꯅꯣꯡꯄꯣꯛꯁꯤꯡ ꯇꯥꯟꯅ ꯄꯨꯅꯅꯕ ꯊꯧꯔꯥꯡ ꯇꯧꯔꯣ ꯃꯅꯥꯏ ꯑꯁꯥꯟꯕꯗꯨ ꯅꯣꯂꯨꯛꯅ ꯈꯨꯔꯨꯝꯂꯝꯃꯤ ꯐꯝꯅꯥꯏꯕ ꯀꯌꯥꯒ ꯂꯩꯕꯥꯛꯇꯨꯒꯤ ꯅꯍꯥꯁꯤꯡ ꯈꯣꯝꯖꯤꯟꯅꯕ ꯁꯤꯜ ꯂꯥꯡꯅꯕꯒꯤꯗꯃꯛ ꯊꯣꯛꯈꯤ ꯑꯁꯨꯝ ꯇꯧꯅ ꯇꯥꯏꯕꯪ ꯃꯤꯔꯝꯂꯦꯟꯗ ꯂꯩꯔꯤꯕ ꯅꯍꯥ ꯀꯌꯥꯃꯔꯨꯝꯕꯨ ꯈꯣꯝꯖꯤꯟ ꯇꯥꯁꯤꯜꯂꯒ ꯅꯣꯡꯄꯣꯛꯁꯤꯡꯗ ꯂꯩꯕ ꯃꯅꯤ ꯃꯨꯛꯇꯥ ꯃꯌꯥꯝꯗꯨ ꯇꯧꯅꯕ ꯄꯨꯔꯝꯃꯤ ꯇꯥꯏꯕꯪ ꯃꯤꯔꯝꯂꯦꯟꯒꯤ ꯂꯥꯟꯃꯤ ꯑꯃꯅ ꯅꯍꯥꯁꯤꯡꯗꯨꯗ ꯑꯁꯨꯝꯅ ꯍꯥꯏꯔꯝꯃꯤ ꯉꯁꯤ ꯍꯥꯏꯕ ꯅꯨꯃꯤꯠꯁꯤꯗꯒꯤ ꯅꯈꯣꯏ ꯃꯌꯥꯝꯒꯤ ꯅꯊꯧꯁꯤ ꯆꯤꯡꯁꯤꯕꯨ ꯇꯧꯔꯒ ꯃꯅꯤ ꯃꯨꯛꯇꯥ ꯊꯤꯕꯅꯤ ꯑꯗꯨꯒ ꯅꯈꯣꯏ ꯀꯅꯥꯃꯠꯇ ꯃꯐꯝꯁꯤ ꯊꯥꯗꯣꯛꯂꯒ ꯆꯦꯟꯈꯤꯕ ꯌꯥꯔꯣꯏ ꯀꯔꯤꯒꯨꯝꯕ ꯆꯦꯟꯈꯤꯒꯗꯕꯒꯤ ꯊꯧꯔꯥꯡ ꯇꯧꯔꯝꯕ ꯇꯥꯔꯒꯗꯤ ꯁꯤꯕꯒꯤ ꯆꯩꯔꯥꯛ ꯐꯪꯗꯧꯔꯤꯕꯅꯤ ꯅꯍꯥ ꯃꯌꯥꯝꯗꯨ ꯑꯃꯅ ꯑꯃꯗ ꯌꯦꯡꯅꯔꯝꯃꯤ ꯑꯁꯨꯝꯅ ꯍꯥꯏꯅꯔꯝꯃꯤ ꯀꯔꯤꯅꯣ ꯑꯩꯈꯣꯏ ꯃꯌꯥꯝꯁꯤ ꯃꯐꯝꯁꯤꯗ ꯃꯤꯅꯥꯏ ꯅꯥꯏꯊꯥꯡ ꯑꯣꯏꯅ ꯄꯨꯟꯁꯤꯁꯤ ꯂꯦꯟꯕ ꯇꯥꯔꯕ꯭ꯔꯣ ꯑꯃꯅ ꯈꯨꯝꯃꯤ ꯀꯔꯤꯗꯤ ꯎꯄꯥꯏ ꯂꯩ ꯑꯉꯝꯕꯒꯤ ꯌꯥꯊꯪꯅꯤ ꯑꯁꯨꯝ ꯇꯧꯅ ꯅꯍꯥ ꯃꯌꯥꯝꯗꯨ ꯅꯣꯡꯄꯣꯛꯁꯤꯡ ꯑꯗꯨꯗ ꯂꯩꯐꯝ ꯆꯥꯐꯝ ꯁꯦꯝꯗꯨꯅ ꯆꯤꯡꯗꯨꯕꯨ ꯇꯧꯔꯒ ꯃꯅꯤ ꯃꯨꯛꯇꯥ ꯊꯤꯕ ꯍꯧꯔꯝꯃꯤ ꯑꯁꯨꯝ ꯇꯧꯅ ꯆꯍꯤ ꯈꯨꯗꯤꯡꯒꯤ ꯇꯥꯏꯕꯪ ꯃꯤꯑꯣꯏꯕꯁꯤꯡꯅ ꯂꯥꯏꯔꯦꯝꯂꯦꯟꯗ ꯃꯅꯤ ꯃꯨꯛꯇꯥ ꯁꯪꯕꯥꯏ ꯆꯥꯝꯃ ꯂꯣꯏꯄꯣꯠ ꯀꯥꯔꯝꯃꯤ ꯑꯗꯨꯕꯨ ꯃꯗꯨꯗ ꯄꯦꯜꯂꯛꯇ꯭ꯔꯗꯨꯅ ꯂꯥꯏꯔꯦꯝꯂꯦꯟꯒꯤ ꯂꯨꯆꯤꯡꯕ ꯅꯨꯡꯂꯥꯏꯗꯨ ꯃꯕꯨꯛꯅꯤꯡꯗ ꯀꯔꯝ ꯇꯧꯅ ꯇꯥꯏꯕꯪ ꯃꯤꯑꯣꯏꯕꯁꯤꯡꯁꯤ ꯋꯥꯍꯟꯁꯤꯒꯦ ꯍꯥꯏꯅ ꯈꯜꯂꯝꯃꯤ ꯃꯍꯥꯛꯅ ꯑꯁꯨꯝ ꯈꯜꯂꯛꯄꯗ ꯃꯅꯤ ꯃꯨꯛꯇꯥ ꯁꯪꯕꯥꯏ ꯆꯥꯝꯃꯒꯤ ꯃꯍꯨꯠꯇ ꯁꯪꯕꯥꯏ ꯆꯅꯤ ꯂꯧꯔꯕꯗꯤ ꯇꯥꯏꯕꯪ ꯃꯤꯑꯣꯏꯕꯁꯤꯡꯁꯤ ꯋꯥꯕꯅ ꯐꯦ ꯂꯥꯎꯔꯒꯅꯤ ꯍꯥꯏꯅ ꯈꯜꯂꯝꯃꯤ ꯃꯔꯝ ꯑꯗꯨꯅ ꯃꯅꯥꯏ ꯑꯁꯥꯟꯕꯗꯨ ꯀꯧꯁꯤꯜꯂꯒ ꯍꯥꯏꯔꯝꯃꯤ ꯍꯥꯏ ꯑꯁꯥꯟꯕ ꯇꯥꯔꯤꯕ꯭ꯔꯥ ꯇꯥꯏꯕꯪ ꯃꯤꯔꯝꯂꯦꯟꯗ ꯆꯠꯂꯒ ꯂꯣꯏꯄꯣꯠ ꯂꯧꯕꯗꯣ ꯁꯪꯕꯥꯏ ꯆꯅꯤ ꯂꯧꯕ ꯍꯧꯔꯒꯅꯤ ꯍꯥꯏꯅ ꯍꯥꯏꯔꯨꯆꯣ ꯑꯁꯥꯟꯕꯗꯨ ꯋꯥꯈꯜ ꯉꯥꯏꯍꯥꯛ ꯈꯜꯂꯒ ꯈꯨꯝꯂꯛꯈꯤ ꯂꯨꯆꯤꯡꯕ ꯃꯗꯨꯗꯤ ꯃꯈꯣꯏꯅ ꯉꯝꯒꯗꯕ ꯃꯥꯟꯗꯦ ꯍꯥꯏ ꯉꯝꯕ ꯉꯝꯗꯕ ꯃꯗꯨ ꯅꯪꯅ ꯎꯒꯗꯕ ꯅꯠꯇꯦꯅꯦ ꯅꯪꯒꯤꯗꯤ ꯑꯩꯅ ꯍꯥꯏꯔꯤꯕꯁꯦ ꯃꯁꯤꯇꯪ ꯇꯧꯔꯨꯆꯣ ꯅꯨꯡꯂꯥꯏꯅ ꯁꯥꯎꯕꯗꯨ ꯎꯕꯗ ꯃꯅꯥꯏ ꯑꯁꯥꯟꯕꯗꯨ ꯊꯨꯅ ꯊꯣꯛꯈꯤ ꯑꯗꯨꯒ ꯃꯤꯠꯅ ꯀꯨꯞꯄꯗ ꯇꯥꯏꯕꯪ ꯃꯤꯔꯝꯂꯦꯟꯗ ꯊꯨꯡꯂꯔꯝꯃꯤ ꯃꯍꯥꯛ ꯂꯥꯛꯄ ꯎꯕꯗꯨꯗ ꯇꯥꯏꯕꯪ ꯃꯤꯔꯝꯂꯦꯟꯒꯤ ꯂꯨꯆꯤꯡꯕꯗꯨꯅ ꯇꯔꯥꯝꯅ ꯑꯣꯛꯂꯝꯃꯤ ꯃꯁꯤꯗꯒꯤ ꯃꯈꯣꯏꯒꯤ ꯂꯥꯏꯔꯦꯝꯂꯦꯟꯒꯤ ꯂꯨꯆꯤꯡꯕꯗꯨꯅ ꯍꯥꯏꯔꯛꯄ ꯋꯥ ꯈꯨꯗꯤꯡꯃꯛ ꯇꯝꯂꯝꯃꯤ ꯋꯥꯐꯝꯗꯨ ꯇꯥꯔꯨꯕꯗ ꯇꯥꯏꯕꯪ ꯃꯤꯔꯝꯂꯦꯟꯒꯤ ꯂꯨꯆꯤꯡꯕ ꯈꯣꯝꯕꯒꯤ ꯃꯆꯥꯅꯨꯄꯥ ꯈꯥꯕꯗꯨꯗꯤ
mei hongna sauraklamme. Mahakna sauna asumna hairamme. Madubo chanaba yaba waro. Sahi amagi sangbai sama piriba sifawba wana honoring sida chani piba haibadudi oithokpa ngamloi. Nunglaigi manai asanbadu usitaba minok ama noklaga asumna khumlakhi. Hai ngamdragana napunsido aikhoigi lusingbana ut olanba tabani. Taibang miramlengi lusingbagi masanupa khabadu sauna khoyum lairamlendagi lakpa pamidubu thangna yalage haiduna chensinge tawrammi adubu khudak aduda khombana masanupa adubu khamlammi madu ubada khoyum lairamlendagi lakpa pamidudi yamna saurammi maramaduna mahaki khongensa oriba makok ahum longba usek aduda konungdubu mathak makha olu hairammi mitkup aduda khangaudana makok ahum longba usek aduna konungduda leiriba lanmising adu sikhaiba hauraklammi tawriba matawduda khabana aduki matik sauningbadagi mahaki matik lairaba thangsang aduna usek adugi makok ama kakthlatlammi maduda sauraba khoyum lairamlengi pangmi aduna khabada thangna thinge tawrammi adubu thangdu khombana pharammi aduga hairammi angamba mapa ai leina aigi imangda isabu hatpa ngamgadaba matik leiba kanano lairamlengi pangmidu noklaga hairammi Hai khomba khoyum oiba ikhoiga singnaba haibase awaba nangani haibasi kawganu asumna hairamlaga lairamlengi pangmidu maphamdudagi mangthokkhre mahakna heksatkhibagadi khombadu nungsuk nungjanarami madu uba matamda yamna ngakna khabana mapabungda onsillaga hairammi ipa ibungo karigino ipa ibungo na awa potlom puribadubo khomba nokphet tawna khummi yanghoi ipagi ibungo lairamlengi pamisina sauna satkribase aikhoigi ithakta landarakpa soidrabani adunani ipana wakhal waribase khaba thausadana hairammi ye ipa ibungo makhoina lan taraklabadi aikhoisu lanthengnaraga loire masagi wadu taruvada khombadu noklaga khumlammi ipagi ibungo makhoigi lanthengnaba haibase araibana tene he asumna haiduna lai singi tawba ngambadu masanupada hairammi madu tarubada khabadu haujiktada wakhal khantharaklammi adubu muknaba saunaba amadi thokrabanina lai singna soidanamak lan taraklagani haibasidi khanglammi maramaduna taibang miramlengi lusingba khombana khongmi lanmi mayamdu lanthengnanabagidamak sem saraga lehellammi masigi matung nongma ikhang khangaudana lairamlengi lusingba nunglaina mahaki pambom oiriba lanmi lusingba anidu kausilaga asumna hairammi taribra lusingba ani haujikmak lanmi sing puraga taibang miramlenda landaruso lanmi gi lusingba aniduna lanmi kayamarum puraga taibang miramlenda khongsalaklammi miramlen gi lanmi sing adusu layam singna lansing narakliba aduda mayok yaduna maikay anidu akanba maongda lanthengnarami ahanbadadi landu nakal animak amana amabu pakna laksaba ngamlamde adubu matik mayay leiba layam singna mamay thangda asum laksaba helakhi lairamlengi lanmi gi lusingba anidugi amuki thanghaida taibang miramlengi lanmi kayamarum turammi oriba matawduda miramlengi lusingba khombadi wakhal yamna warammi mahak masamaksu lanbung aduda lan yaurugi haina khalammi maramaduna mahak sapi lanphi sesinba haurammi matamaduda mahaki loinabidu mapuroibagi manakta taha laklammi aduga ipa pakatna asumna hairammi angamba layam singa lanthingnaki hairabadi nanai nupigi wa amatang tabikho asumna haiduna maharani na matik mayai senba thangsang amakhak khombada pirammi aduga thangsang adu thangja taretna mai ilaga saba thangni lai singbu manghanba ngamba thangni hairammi khombadu yamna ngakna magi loina bida yenglammi aduga mahakti matau karamna thangsi phanglibano haina hairammi mapuroibagi singnaba koknaba leimarembina mahaki manai asan biduna hairakpadagi yot suba haiba ahal amadagi
ꯂꯧꯔꯨꯕ ꯊꯥꯡꯅꯤ ꯍꯥꯏꯔꯝꯃꯤ꯫ ꯈꯣꯝꯕꯅ ꯍꯥꯏꯔꯝꯃꯤ, ꯂꯩꯃꯔꯦꯝꯕꯤ, ꯊꯥꯡꯁꯤꯕꯨ ꯑꯩꯅ ꯄꯥꯏꯔꯕꯗꯤ ꯃꯇꯤꯛ ꯂꯩꯕ ꯈꯣꯌꯨꯝ ꯂꯌꯥꯝꯁꯤꯡ ꯌꯦꯟꯗꯦꯝ ꯊꯔꯥꯛ ꯁꯣꯏꯕꯗꯧꯅ ꯁꯣꯏꯔꯗꯕꯅꯤ꯫ ꯑꯁꯨꯝꯅ ꯍꯥꯏꯗꯨꯅ ꯈꯣꯝꯕ ꯃꯍꯥꯛꯀꯤ ꯈꯣꯡꯅꯦꯠꯁꯥ ꯁꯒꯣꯜ ꯑꯉꯧꯕꯗꯨ ꯇꯣꯡꯂꯒ ꯂꯥꯟꯕꯨꯡ ꯇꯝꯅ ꯊꯧꯈ꯭ꯔꯦ꯫ ꯍꯥꯏꯔꯤꯕ ꯃꯇꯝ ꯑꯗꯨꯃꯛꯇꯗ ꯃꯍꯥꯛꯀꯤ ꯃꯇꯨꯡꯗ ꯃꯆꯥꯅꯨꯄꯥ ꯈꯥꯕꯁꯨ ꯁꯒꯣꯜ ꯇꯣꯡꯂꯒ ꯂꯥꯛꯂꯝꯃꯤ꯫ ꯈꯣꯝꯕꯅ ꯃꯆꯥꯅꯨꯄꯥꯕꯨ ꯂꯥꯟꯕꯨꯡꯗ ꯂꯥꯛꯇꯅꯕ ꯍꯥꯏꯔꯝꯃꯤ꯫ ꯑꯗꯨꯕꯨ ꯈꯥꯕꯗꯤ ꯃꯄꯥꯕꯨꯡꯅ ꯍꯥꯏꯔꯤꯕꯗꯨ ꯇꯥꯔꯝꯗꯦ꯫ ꯃꯗꯨꯒꯤ ꯃꯍꯨꯠ ꯃꯄꯥꯕꯨꯡꯒꯤ ꯃꯇꯦꯡ ꯄꯥꯡꯕ ꯑꯣꯏꯅ ꯂꯌꯥꯝꯁꯤꯡꯒ ꯂꯥꯟ ꯊꯦꯡꯅꯒꯅꯤ ꯍꯥꯏꯔꯝꯃꯤ꯫ ꯎꯄꯥꯏ ꯂꯩꯇꯕꯗꯒꯤ ꯈꯣꯝꯕꯁꯨ ꯃꯆꯥꯅꯨꯄꯥꯅ ꯍꯥꯏꯔꯤꯕꯗꯨ ꯌꯥꯕ ꯇꯥꯔꯝꯃꯤ꯫ ꯑꯁꯨꯝ ꯇꯧꯅ ꯃꯄꯥ ꯃꯆꯥ ꯑꯅꯤꯗꯨ ꯂꯥꯟꯕꯨꯡ ꯇꯝꯅ ꯂꯥꯛꯂꯝꯃꯤ꯫ ꯂꯥꯏꯁꯤꯡꯒ ꯂꯣꯏꯅꯅ ꯂꯥꯟꯊꯦꯡꯅꯔꯝꯃꯤ꯫ ꯈꯣꯝꯕꯒꯤ ꯃꯇꯤꯛ ꯃꯌꯥꯏ ꯂꯩꯈ꯭ꯔꯕ ꯊꯥꯡ ꯑꯗꯨꯅ ꯂꯌꯥꯝꯁꯤꯡꯗꯨ ꯌꯦꯟꯗꯦꯝ ꯊꯔꯥꯛ ꯁꯣꯏꯕꯗꯧꯅ ꯁꯣꯏꯊꯔꯛꯂꯝꯃꯤ꯫ ꯑꯣꯏꯔꯛꯂꯤꯕ ꯃꯇꯧ ꯑꯗꯨꯗ ꯂꯥꯏꯔꯝꯂꯦꯟꯒꯤ ꯂꯥꯟꯃꯤ ꯑꯃꯅ ꯑꯁꯨꯝꯅ ꯁꯣꯜꯂꯝꯃꯤ, ꯑꯣ, ꯇꯥꯏꯕꯪ ꯃꯤꯑꯣꯏꯕꯁꯤꯡꯁꯨ ꯃꯇꯤꯛ ꯃꯌꯥꯏ ꯂꯩꯕ ꯃꯤꯑꯣꯏ ꯂꯩꯕ ꯑꯣꯏꯔꯦꯀꯣ꯫ ꯃꯁꯤꯗꯒꯤ ꯂꯥꯏꯔꯝꯂꯦꯟꯒꯤ ꯂꯥꯟꯃꯤꯁꯤꯡꯗꯨ ꯈꯣꯝꯕ ꯎꯕꯗ ꯀꯥꯏ ꯀꯥꯏꯗꯨꯅ ꯆꯦꯜꯂꯝꯃꯤ꯫ ꯃꯆꯥꯅꯨꯄꯥ ꯈꯥꯕꯁꯨ ꯑꯗꯨ ꯃꯉꯥꯏ꯫ ꯂꯌꯥꯝꯁꯤꯡꯗꯨ ꯇꯥꯟꯅꯗꯨꯅ ꯊꯥꯡꯅ ꯌꯥꯜꯂꯝꯃꯤ꯫ ꯇꯥꯟꯖꯥ ꯑꯗꯨꯗ ꯂꯥꯏꯔꯝꯂꯦꯟꯒꯤ ꯃꯀꯣꯛ ꯂꯨꯆꯤꯡꯕꯗꯨ ꯀꯨꯝꯂꯛꯂꯝꯃꯤ꯫ ꯃꯍꯥꯛꯅ ꯀꯨꯝꯂꯛꯄ ꯃꯇꯝꯗ ꯃꯍꯥꯛꯀꯤ ꯃꯇꯤꯛ ꯃꯌꯥꯏꯗꯨꯅ ꯆꯥꯏꯊꯣꯔꯛꯄ ꯃꯇꯝꯗ ꯃꯅꯥꯛ ꯑꯀꯣꯏꯕꯗ ꯂꯩꯔꯝꯕ ꯃꯤꯌꯥꯝ ꯄꯨꯝꯅꯃꯛ ꯉꯥꯎꯗꯨꯅ ꯂꯩꯃꯥꯏꯗ ꯊꯔꯣ ꯊꯔꯣ ꯑꯣꯜꯂꯒ ꯈꯥꯡꯂꯝꯃꯤ꯫ ꯑꯗꯨꯕꯨ ꯈꯣꯝꯕꯗꯤ ꯆꯨꯝꯗ꯭ꯔꯤꯡ ꯂꯦꯞꯂꯒ ꯂꯩꯔꯝꯃꯤ꯫ ꯃꯗꯨ ꯎꯕ ꯃꯇꯝꯗ ꯅꯨꯡꯂꯥꯏꯅ ꯅꯣꯛꯂꯒ ꯍꯥꯏꯔꯝꯃꯤ, ꯍꯥꯏ ꯍꯥꯏ, ꯅꯨꯡꯂꯥꯏ ꯑꯩꯕꯨ ꯎꯕꯗ ꯑꯀꯤ ꯇꯨꯖꯨꯡ ꯌꯥꯎꯗꯅ ꯁꯥꯃꯨ ꯃꯌꯣꯛ ꯌꯥꯒꯅꯤ ꯍꯥꯏꯅ ꯂꯦꯞꯂꯤꯕꯁꯦ ꯅꯪꯅ ꯑꯍꯥꯟꯕꯅꯤ꯫ ꯑꯗꯨꯕꯨ ꯅꯪꯗꯤ ꯑꯩꯒꯤ ꯈꯨꯌꯥꯒꯤ ꯎꯐꯨꯜ ꯇꯥꯏꯕꯪ ꯃꯤꯅꯤ꯫ ꯑꯩꯒ ꯂꯝꯕꯥ ꯄꯥꯕꯗ ꯅꯣꯞꯀꯅꯤꯀꯣ꯫ ꯈꯣꯝꯕ ꯊꯧꯁꯥꯗꯅ ꯈꯨꯝꯂꯝꯃꯤ, ꯅꯍꯥꯛꯅ ꯂꯥꯏ ꯑꯣꯏꯔꯒ ꯀꯔꯤ ꯇꯧꯔꯕ? ꯇꯥꯏꯕꯪ ꯃꯤ ꯑꯩꯈꯣꯏꯁꯨ ꯅꯈꯣꯏꯗꯒꯤ ꯀꯔꯤꯁꯨ ꯇꯥꯕ ꯅꯠꯇꯦ꯫ ꯅꯈꯣꯏꯅ ꯑꯩꯈꯣꯏꯕꯨ ꯈꯨꯌꯥꯒꯤ ꯎꯐꯨꯜ ꯑꯣꯏꯅ ꯁꯤꯖꯤꯟꯅꯅꯤꯡꯕ ꯃꯑꯣꯡꯗ ꯁꯤꯖꯤꯟꯅꯕꯗꯤ ꯌꯥꯔꯣꯏ꯫ ꯑꯁꯨꯝꯅ ꯍꯥꯏꯔꯒ ꯈꯣꯝꯕꯗꯨ ꯃꯈꯨꯠꯁꯨ ꯊꯥꯡꯗꯨ ꯈꯨꯠꯄꯥꯏ ꯆꯦꯠꯅ ꯄꯥꯏꯔꯒ ꯅꯨꯡꯂꯥꯏ ꯇꯝꯅ ꯍꯣꯠꯆꯤꯜꯂꯛꯂꯝꯃꯤ꯫ ꯑꯗꯨꯕꯨ ꯅꯨꯡꯂꯥꯏꯒꯤ ꯃꯈꯨꯠꯁꯨ ꯅꯨꯡꯊꯪ ꯑꯗꯨꯅ ꯑꯃꯨꯛꯇꯪ ꯁꯥꯐꯨ ꯀꯟꯅ ꯍꯥꯏꯗꯣꯔꯛꯄ ꯃꯇꯝꯗ ꯈꯣꯝꯕꯗꯨ ꯂꯩꯃꯥꯏꯗ ꯁꯜꯂꯒ ꯇꯥꯔꯝꯃꯤ꯫ ꯑꯗꯨꯕꯨ ꯈꯣꯝꯕ ꯑꯔꯩꯕ ꯊꯧꯅꯥ ꯄꯥꯡꯒꯜ ꯄꯨꯝꯅꯃꯛ ꯐꯨꯗꯣꯛꯇꯨꯅ ꯇꯞꯅ ꯍꯧꯒꯠꯂꯝꯃꯤ꯫ ꯃꯤꯠꯀꯨꯞ ꯑꯗꯨꯃꯛꯇꯗ ꯈꯣꯝꯕꯒꯤ ꯑꯔꯣꯏꯕ ꯍꯥꯏꯕꯗꯨ ꯑꯣꯏꯈꯤ꯫ ꯈꯥꯕꯗꯨ ꯃꯄꯥꯕꯨꯡꯒꯤ ꯃꯅꯥꯛꯇ ꯆꯦꯟꯁꯤꯜꯂꯛꯂꯝꯃꯤ꯫ ꯊꯋꯥꯏ ꯌꯥꯎꯗ꯭ꯔꯕ ꯃꯄꯥꯕꯨ ꯀꯣꯜꯂꯒ ꯀꯞꯂꯝꯃꯤ꯫ ꯅꯨꯡꯂꯥꯏꯗꯨ ꯈꯣꯝꯕꯅ ꯑꯔꯣꯏꯕ ꯌꯥꯍꯤꯞ ꯇꯥꯟꯈ꯭ꯔꯕꯗꯨꯗ ꯊꯧꯁꯥꯗꯅ ꯃꯤꯠꯀꯨꯞ ꯑꯗꯨꯃꯛꯇꯗ ꯂꯥꯏꯔꯝꯂꯦꯟꯗ ꯑꯃꯨꯛ ꯍꯟꯈꯤ꯫ ꯇꯥꯏꯕꯪ ꯃꯤꯔꯝꯂꯦꯟꯒꯤ ꯂꯥꯟꯃꯤꯁꯤꯡ ꯑꯗꯨꯁꯨ ꯃꯈꯣꯏꯒꯤ ꯂꯨꯆꯤꯡꯕꯗꯨꯅ ꯊꯋꯥꯏ ꯊꯥꯈ꯭ꯔꯕꯗꯨꯗ ꯃꯍꯥꯛꯄꯨ ꯀꯧꯔꯒ ꯀꯞꯅꯔꯝꯃꯤ꯫ ꯍꯥꯏꯔꯤꯕ ꯇꯥꯟꯖꯥꯗꯨꯒꯤ ꯈꯨꯗꯣꯡꯆꯥꯕ ꯂꯧꯔꯒ ꯂꯥꯏꯔꯝꯂꯦꯟꯒꯤ ꯂꯥꯟꯃꯤꯁꯤꯡ ꯑꯗꯨꯅ ꯇꯥꯏꯕꯪ ꯃꯤꯔꯝꯂꯦꯟꯒꯤ ꯂꯥꯟꯃꯤꯁꯤꯡ ꯑꯗꯨꯕꯨ ꯊꯥꯡꯅ ꯊꯤꯜꯂꯒ ꯍꯥꯠꯄ ꯍꯧꯔꯛꯂꯝꯃꯤ꯫ ꯃꯤꯔꯝꯂꯦꯟꯒꯤ ꯂꯥꯟꯃꯤꯁꯤꯡꯒꯤ ꯂꯨꯆꯤꯡꯕꯗꯨ ꯈꯥꯕꯒꯤ ꯃꯅꯥꯛꯇ ꯆꯦꯟꯁꯤꯜꯂꯛꯂꯝꯃꯤ꯫ ꯑꯗꯨꯒ ꯑꯁꯨꯝꯅ ꯍꯥꯏꯔꯝꯃꯤ, ꯑꯉꯝꯕ, ꯃꯐꯝꯁꯤ ꯊꯥꯗꯣꯛꯇꯨꯅ ꯆꯠꯈꯤꯅꯕ ꯇꯧꯁꯤ꯫ ꯃꯁꯤ ꯅꯠꯇ꯭ꯔꯕꯗꯤ ꯑꯩꯈꯣꯏ ꯂꯣꯏꯅꯃꯛ ꯁꯤꯕ ꯇꯥꯔꯦ꯫ ꯑꯁꯨꯝꯅ ꯍꯥꯏꯗꯨꯅ ꯂꯥꯟꯃꯤꯁꯤꯡꯒꯤ ꯂꯨꯆꯤꯡꯕ ꯑꯗꯨꯅ ꯈꯥꯕꯒꯤ ꯃꯈꯨꯗꯥꯡꯗꯨ ꯄꯥꯏꯔꯒ ꯆꯤꯡꯂꯝꯃꯤ꯫ ꯑꯗꯨꯕꯨ ꯈꯥꯕꯗꯤ ꯆꯠꯁꯤ ꯍꯥꯏꯕ ꯌꯥꯔꯝꯗꯦ꯫ ꯃꯄꯥꯕꯨꯡꯒꯤ ꯃꯁꯥꯗꯨ ꯀꯣꯜꯂꯒ ꯂꯩꯈ꯭ꯔꯦ꯫ ꯂꯥꯏꯔꯝꯂꯦꯟꯒꯤ ꯂꯥꯟꯃꯤꯁꯤꯡ ꯑꯗꯨꯅ ꯃꯤꯔꯝꯂꯦꯟꯒꯤ ꯂꯥꯟꯃꯤꯁꯤꯡ ꯑꯗꯨꯕꯨ ꯇꯥꯟꯅꯗꯨꯅ ꯍꯥꯠꯄ ꯍꯧꯔꯛꯂꯝꯃꯤ꯫ ꯃꯇꯧ ꯑꯁꯨꯝꯅ ꯍꯥꯠꯄꯁꯤꯗ ꯃꯈꯣꯏ ꯈꯔ ꯈꯛꯇꯃꯛ ꯉꯥꯏꯁꯤꯜꯂꯛꯂꯝꯃꯤ꯫ ꯃꯁꯤꯗ ꯃꯤꯔꯝꯂꯦꯟꯒꯤ ꯂꯥꯟꯃꯤꯒꯤ ꯂꯨꯆꯤꯡꯕꯗꯨꯅ ꯂꯥꯟꯃꯤ ꯈꯔꯒ ꯂꯣꯏꯅꯅ ꯈꯥꯕꯕꯨ ꯅꯝꯗꯨꯅ ꯆꯤꯡꯈꯠꯂꯒ ꯃꯐꯝꯗꯨꯗꯒꯤ ꯑꯗꯨꯃꯛ ꯆꯦꯟꯈ꯭ꯔꯦ꯫ ꯅꯨꯃꯤꯠ ꯑꯗꯨꯗꯒꯤ ꯍꯧꯅ ꯈꯥꯕ ꯑꯃꯗꯤ ꯃꯍꯥꯛꯀꯤ ꯈꯣꯡꯕꯨꯗꯨ ꯃꯤꯔꯣꯠ ꯑꯣꯏꯔꯝꯃꯤ꯫ ꯅꯥꯀꯜ ꯑꯃꯔꯣꯝꯗꯅ ꯂꯥꯏꯔꯝꯂꯦꯟꯗꯒꯤ ꯂꯥꯛꯄ ꯄꯥꯎꯃꯤ ꯑꯃꯅ ꯈꯣꯝꯕꯒꯤ ꯂꯣꯏꯅꯕꯤꯗꯨ ꯍꯨ ꯄꯤꯖꯔꯒ ꯍꯥꯠꯇꯣꯛꯂꯝꯃꯤ꯫ ꯑꯗꯨꯒ ꯃꯍꯥꯛꯅ ꯍꯥꯏꯕ ꯏꯟꯕ ꯑꯄꯪꯕ ꯇꯥꯏꯕꯪ ꯃꯤ ꯑꯃ ꯈꯜꯂꯒ ꯇꯥꯏꯕꯪ ꯃꯤꯔꯝꯂꯦꯟꯒꯤ ꯂꯨꯆꯤꯡꯕ ꯑꯣꯏꯅ ꯍꯥꯞꯂꯝꯃꯤ꯫ ꯑꯁꯣꯝꯗꯅ ꯅꯨꯡꯂꯥꯏꯗꯨ ꯇꯥꯏꯕꯪ ꯃꯤꯔꯝꯂꯦꯟꯗ ꯂꯥꯟꯗꯥꯕ ꯑꯗꯨꯗ ꯃꯥꯏ ꯄꯥꯛꯄꯒꯤ ꯍꯔꯥꯎ ꯅꯨꯡꯉꯥꯏꯕ ꯐꯣꯡꯗꯣꯛꯂꯝꯃꯤ꯫ ꯃꯔꯝ ꯑꯗꯨꯅ ꯈꯣꯌꯨꯝ ꯂꯥꯏꯔꯝꯂꯦꯟꯗꯨ ꯍꯔꯥꯎ ꯀꯨꯝꯍꯩ ꯃꯈꯜ ꯃꯈꯜ ꯃꯆꯨ ꯀꯌꯥꯅ ꯂꯩꯇꯦꯡꯂꯝꯃꯤ꯫ ꯅꯥꯀꯜ ꯑꯃꯔꯣꯝꯗꯅ ꯈꯥꯕ ꯍꯣꯏꯗꯨ ꯃꯤꯔꯣꯠ ꯑꯣꯏꯅ ꯂꯩꯕꯅ ꯆꯥꯕ ꯊꯛꯄ ꯑꯁꯨꯝ ꯐꯪꯖꯤꯜꯂꯛꯇ꯭ꯔꯦ꯫ ꯑꯣꯏꯔꯛꯂꯤꯕ ꯃꯇꯧꯗꯨꯗ ꯃꯈꯣꯏꯒꯤ ꯃꯔꯛꯇꯒꯤ ꯑꯃꯅ ꯑꯁꯨꯝꯅ ꯍꯥꯏꯔꯝꯃꯤ, ꯑꯉꯝꯕ, ꯑꯩꯈꯣꯏ ꯃꯌꯥꯝꯁꯦ ꯑꯁꯨꯃꯥꯏꯅ ꯁꯨꯝ ꯇꯧꯔꯕꯗꯤ ꯆꯥꯕ ꯊꯛꯄ ꯐꯪꯗꯕꯗꯒꯤ ꯀꯪꯂꯒ ꯁꯤꯕ ꯁꯣꯏꯔꯣꯏ꯫ ꯈꯥꯕꯅ ꯊꯋꯥꯏ ꯅꯨꯡꯉꯥꯏꯇꯅ ꯈꯨꯝꯃꯤ, ꯁꯤꯕ ꯍꯥꯏꯕꯗꯨꯗꯤ ꯄꯣꯛꯂꯕꯅꯤꯅ ꯅꯣꯡꯃꯗꯤ ꯁꯣꯏꯗꯅꯃꯛ ꯁꯤꯒꯗꯕ ꯂꯩꯔꯕꯅꯤ꯫ ꯑꯗꯨꯕꯨ ꯑꯁꯨꯛ ꯇꯣꯟꯅ ꯍꯤꯡꯕꯁꯤꯗꯤ ꯍꯌꯦꯡ ꯇꯨꯡꯒꯤ
ꯆꯥꯔꯣꯜ ꯁꯨꯔꯣꯜꯁꯤꯡꯅ ꯐꯥꯎꯕ ꯄꯥꯝꯂꯣꯏ꯫ ꯑꯁꯨꯝꯅ ꯍꯥꯏꯗꯨꯅ ꯂꯥꯌꯥꯝꯁꯤꯡꯕꯨ ꯑꯃꯨꯛꯇꯪꯗꯤ ꯃꯥꯏꯊꯤꯕ ꯄꯤꯁꯤ ꯍꯥꯏꯅꯔꯝꯃꯤ꯫ ꯂꯥꯟꯃꯤ ꯑꯇꯩꯅ ꯃꯈꯣꯏꯅ ꯑꯣꯏꯔꯤꯕ ꯐꯤꯚꯝꯗꯨꯗ ꯃꯗꯨ ꯑꯔꯨꯕ ꯋꯥ ꯑꯃꯅꯤ ꯍꯥꯏꯔꯝꯃꯤ꯫ ꯈꯥꯕ ꯈꯟꯕ ꯌꯥꯕ ꯈꯜꯂꯕ ꯃꯇꯨꯡꯗ ꯈꯨꯗꯛꯇ ꯂꯥꯟꯊꯦꯡꯅꯕꯒꯤ ꯃꯍꯨꯠ ꯇꯞꯅ ꯇꯞꯅ ꯂꯥꯟꯃꯤ ꯀꯌꯥꯃꯔꯨꯝ ꯁꯦꯝꯒꯠꯂꯒꯦ ꯍꯥꯏꯅ ꯈꯜꯂꯝꯃꯤ꯫ ꯑꯁꯨꯝꯅ ꯇꯧꯅ ꯅꯨꯃꯤꯠ ꯑꯗꯨꯗꯒꯤꯗꯤ ꯈꯥꯕꯅ ꯑꯍꯥꯟꯕꯗ ꯃꯈꯣꯏꯒꯤ ꯃꯐꯝ ꯆꯥꯕ ꯂꯩꯐꯝ ꯑꯃ ꯍꯥꯟꯅ ꯁꯦꯝꯂꯁꯤ ꯍꯥꯏꯔꯝꯃꯤ, ꯑꯗꯨꯒ ꯇꯞꯅ ꯇꯞꯅ ꯂꯥꯟꯃꯤꯁꯤꯡ ꯁꯦꯝꯒꯠꯄꯒꯤ ꯋꯥꯗꯨ ꯍꯧꯗꯣꯛꯂꯝꯃꯤ꯫ ꯑꯁꯨꯝ ꯇꯧꯅ ꯈꯥꯕꯅ ꯂꯨꯆꯤꯡꯂꯒ ꯃꯤꯔꯣꯠ ꯑꯣꯏꯔꯕ ꯃꯈꯣꯏꯁꯤꯡꯗꯨ ꯃꯈꯣꯏꯒꯤ ꯃꯐꯝ ꯆꯥꯕ ꯂꯩꯐꯝ ꯑꯃ ꯁꯦꯝꯂꯝꯃꯤ, ꯑꯗꯨꯒ ꯇꯨꯡꯗ ꯇꯞꯅ ꯇꯞꯅ ꯃꯐꯝ ꯈꯨꯗꯤꯡꯗ ꯀꯣꯏꯅ ꯆꯠꯂꯒ ꯑꯔꯣꯟꯕ ꯂꯥꯟꯃꯤ ꯀꯌꯥꯃꯔꯨꯝ ꯁꯦꯝꯒꯠꯄ ꯍꯧꯔꯝꯃꯤ꯫ ꯑꯁꯣꯝꯗꯅ ꯇꯥꯏꯕꯪ ꯃꯤꯔꯝꯂꯦꯟꯒꯤ ꯅꯧꯅ ꯂꯨꯆꯤꯡꯕ ꯑꯣꯏꯔꯤꯕꯗꯨꯒꯤ ꯃꯆꯥꯅꯨꯄꯥ ꯑꯗꯨꯗ ꯂꯥꯏꯔꯦꯝꯂꯦꯟꯒꯤ ꯄꯥꯎꯃꯤ ꯑꯗꯨꯅ ꯈꯥꯕꯕꯨ ꯐꯪꯅꯅꯕ ꯊꯤꯌꯨ ꯍꯥꯏꯅ ꯌꯥꯊꯪ ꯄꯤꯔꯝꯃꯤ꯫ ꯑꯄꯪꯕ ꯂꯨꯆꯤꯡꯕꯗꯨꯒꯤ ꯃꯆꯥꯅꯨꯄꯥ ꯑꯗꯨꯁꯨ ꯈꯔ ꯄꯪꯂꯝꯃꯤ꯫ ꯃꯔꯝ ꯑꯗꯨꯅ ꯄꯥꯎꯃꯤꯗꯨꯗ ꯑꯣꯟꯁꯤꯜꯂꯒ ꯍꯥꯏꯔꯝꯃꯤ, ꯑꯉꯝꯕ, ꯃꯤꯔꯣꯠ ꯑꯣꯏꯗꯨꯅ ꯂꯩꯔꯤꯕꯗꯨꯕꯨ ꯑꯩꯅ ꯃꯇꯧ ꯀꯔꯝꯅ ꯐꯪꯅꯕ ꯊꯤꯗꯧꯔꯤꯕꯅꯣ? ꯍꯥꯏ, ꯅꯪꯁꯤ ꯄꯪꯉꯤ ꯍꯥꯏꯔꯕꯗꯤ ꯁꯥꯎꯔꯛꯀꯅꯤ, ꯁꯤꯡꯕꯗꯤ ꯈꯔ ꯋꯥꯠꯂꯤꯅꯦ꯫ ꯃꯤꯔꯣꯠ ꯑꯣꯏꯕꯗꯨꯅꯕꯨ ꯐꯪꯅꯕ ꯊꯤꯌꯨ ꯍꯥꯏꯔꯤꯕꯅꯤꯅꯦ꯫ ꯑꯁꯨꯝꯅ ꯍꯥꯏꯗꯨꯅ ꯃꯍꯥꯛꯅ ꯑꯄꯪꯕ ꯂꯨꯆꯤꯡꯕꯗꯨꯒꯤ ꯃꯆꯥꯅꯨꯄꯥ ꯑꯗꯨꯗ ꯑꯔꯣꯟꯕ ꯂꯧꯁꯤꯡ ꯀꯌꯥꯃꯔꯨꯝ ꯇꯥꯛꯂꯝꯃꯤ꯫ ꯑꯁꯨꯝ ꯇꯧꯅ ꯑꯄꯪꯕ ꯂꯨꯆꯤꯡꯕꯗꯨꯒꯤ ꯃꯆꯥꯅꯨꯄꯥ ꯑꯗꯨꯅ ꯃꯤꯑꯣꯏ ꯀꯌꯥꯃꯔꯨꯝ ꯊꯥꯗꯣꯛꯂꯒ ꯈꯥꯕꯕꯨ ꯀꯣꯏꯊꯤ ꯊꯤꯍꯜꯂꯝꯃꯤ, ꯑꯗꯨꯕꯨ ꯊꯤꯖꯩ ꯍꯥꯏꯕꯒꯤ ꯋꯥꯅꯤ, ꯐꯪꯕ ꯀꯧꯕꯗꯤ ꯂꯩꯔꯝꯗꯦ꯫ ꯅꯥꯀꯜ ꯑꯃꯔꯣꯝꯗꯅ ꯈꯥꯕꯅ ꯃꯐꯝ ꯈꯨꯗꯤꯡ ꯀꯣꯏꯅ ꯆꯠꯄ ꯃꯇꯝꯗ ꯅꯣꯡꯃꯒꯤ ꯅꯨꯃꯤꯠ ꯑꯃꯗ ꯑꯀꯟꯕ ꯅꯣꯡꯂꯩ ꯅꯨꯡꯁꯤꯠ ꯑꯃ ꯊꯦꯡꯅꯔꯝꯃꯤ꯫ ꯅꯣꯡꯂꯩ ꯅꯨꯡꯁꯤꯠ ꯑꯗꯨꯅ ꯌꯥꯝꯅ ꯀꯟꯅ ꯍꯨꯝꯕꯗꯒꯤ ꯈꯥꯕꯒꯤ ꯃꯁꯥꯗꯨ ꯃꯥꯏꯀꯩ ꯁꯂꯥꯏ ꯈꯪꯗꯅ ꯄꯨꯔꯒ ꯆꯠꯈ꯭ꯔꯦ꯫ ꯅꯣꯡꯂꯩ ꯅꯨꯡꯁꯤꯠꯇꯨ ꯀꯟꯕ ꯍꯦꯟꯃꯟꯈꯤꯕꯅ ꯈꯥꯕ ꯋꯥꯈꯜ ꯃꯥꯡꯂꯒ ꯍꯨꯝꯂꯒ ꯄꯨꯔꯝꯃꯤ꯫ ꯅꯣꯡꯂꯩ ꯅꯨꯡꯁꯤꯠ ꯑꯗꯨꯅ ꯅꯦꯝꯊꯔꯛꯄ ꯃꯇꯝꯗꯗꯤ ꯃꯍꯥꯛꯀꯤ ꯃꯁꯥꯗꯨ ꯑꯆꯧꯕ ꯀꯣꯝꯖꯥꯎ ꯑꯃꯗ ꯇꯥꯁꯤꯜꯂꯝꯃꯤ꯫ ꯃꯍꯥꯛꯅ ꯋꯥꯈꯜ ꯂꯥꯛꯄ ꯃꯇꯝꯗ ꯃꯥꯒꯤ ꯑꯀꯣꯏꯕꯗꯗꯤ ꯐꯤꯕꯝ ꯆꯥꯗ꯭ꯔꯕ ꯃꯤꯔ ꯂꯥꯏꯔ ꯈꯪꯗꯕ ꯀꯌꯥꯃꯔꯨꯝꯅ ꯏꯀꯣꯏ ꯀꯣꯏꯅ ꯌꯦꯡꯂꯒ ꯂꯩꯔꯝꯃꯤ꯫ ꯃꯌꯥꯝꯗꯨꯒꯤ ꯃꯇꯧ ꯎꯕꯗ ꯏꯉꯛ ꯉꯛꯅ ꯌꯦꯡꯂꯝꯃꯤ꯫ ꯃꯌꯥꯝ ꯃꯔꯛꯇꯒꯤ ꯑꯃꯅ ꯑꯁꯨꯝꯅ ꯍꯥꯏꯔꯝꯃꯤ, ꯏꯕꯨꯡꯉꯣ, ꯅꯪꯕꯨ ꯀꯅꯥꯅꯣ? ꯃꯐꯝ ꯀꯗꯥꯏꯋꯥꯏꯗ ꯆꯠꯄꯅꯣ? ꯑꯍꯜꯗꯨꯒꯤ ꯋꯥꯗꯨ ꯇꯥꯕꯗ ꯈꯥꯕꯗꯨ ꯃꯍꯥꯛꯀꯤ ꯑꯁꯦꯡꯕ ꯃꯁꯛ ꯇꯥꯛꯂꯝꯗꯦ, ꯃꯗꯨꯒꯤ ꯃꯍꯨꯠ ꯑꯣꯏꯗꯕ ꯋꯥ ꯑꯣꯏꯅ ꯍꯥꯏꯔꯝꯃꯤ꯫ ꯃꯍꯥꯛꯀꯤ ꯋꯥꯗꯨ ꯇꯥꯕꯗ ꯃꯈꯣꯏ ꯃꯌꯥꯝꯅ ꯃꯍꯥꯛꯄꯨ ꯃꯐꯝꯗꯨꯗ ꯃꯇꯝ ꯈꯔ ꯂꯩꯔꯣ ꯍꯥꯏꯔꯝꯃꯤ꯫ ꯑꯁꯨꯝꯅ ꯃꯇꯝ ꯈꯔ ꯂꯩꯔꯕ ꯃꯇꯨꯡꯗꯗꯤ ꯃꯐꯝꯗꯨꯗ ꯂꯩꯔꯤꯕ ꯃꯈꯣꯏ ꯃꯌꯥꯝ ꯄꯨꯝꯅꯃꯛꯁꯤ ꯂꯥꯏꯔꯦꯝꯂꯦꯟꯗꯒꯤ ꯇꯥꯟꯊꯣꯔꯛꯄ ꯂꯥꯏꯁꯤꯡꯅꯤ ꯍꯥꯏꯕ ꯈꯪꯂꯝꯃꯤ꯫ ꯈꯥꯕ ꯃꯄꯨꯛꯅꯤꯡꯗ ꯑꯁꯨꯝꯅ ꯈꯜꯂꯛꯂꯝꯃꯤ, ꯃꯈꯣꯏꯁꯤꯡ ꯑꯁꯤꯗ ꯑꯩꯒꯤ ꯑꯁꯦꯡꯕ ꯏꯁꯛ ꯑꯁꯤꯕꯨ ꯇꯥꯛꯂꯒ ꯃꯇꯦꯡ ꯂꯧꯕꯅ ꯐꯒꯗꯕ ꯃꯥꯜꯂꯤ꯫ ꯑꯁꯨꯝꯅ ꯈꯟꯕ ꯌꯥꯕ ꯈꯜꯂꯕ ꯃꯇꯨꯡꯗ ꯈꯥꯕꯗꯨ ꯃꯌꯥꯝꯗꯨꯒꯤ ꯂꯨꯆꯤꯡꯕ ꯑꯗꯨꯗ ꯃꯍꯥꯛꯀꯤ ꯑꯁꯦꯡꯕ ꯃꯁꯛ ꯇꯥꯛꯂꯝꯃꯤ꯫ ꯃꯁꯤ ꯈꯛꯇ ꯅꯠꯇꯅ ꯂꯥꯏꯔꯦꯝꯂꯦꯟꯒꯤ ꯂꯥꯌꯥꯝꯁꯤꯡꯕꯨ ꯃꯥꯏꯊꯤꯕ ꯄꯤꯕꯗ ꯃꯇꯦꯡ ꯄꯥꯡꯕꯤꯌꯨ ꯍꯥꯏꯅꯁꯨ ꯍꯥꯏꯖꯔꯝꯃꯤ꯫ ꯃꯗꯨ ꯇꯥꯕꯗ ꯂꯨꯆꯤꯡꯕꯗꯨꯗꯤ ꯋꯥꯈꯜ ꯉꯥꯏꯍꯥꯛ ꯇꯧꯔꯝꯃꯤ, ꯑꯗꯨꯒ ꯈꯨꯝꯂꯛꯈꯤ, ꯏꯕꯨꯡꯉꯣ, ꯅꯪꯅ ꯍꯥꯏꯔꯤꯕ ꯋꯥꯗꯣ ꯑꯔꯥꯏꯕ ꯅꯠꯇꯦ꯫ ꯅꯪꯒꯤ ꯋꯥꯐꯝꯗꯣ ꯑꯍꯜ ꯂꯃꯟꯁꯤꯡꯒ ꯈꯟꯅꯕ ꯑꯃ ꯆꯪꯉꯤ꯫ ꯃꯈꯣꯏꯅ ꯌꯥꯔꯕꯗꯤ ꯅꯈꯣꯏꯒꯤ ꯃꯇꯦꯡ ꯁꯣꯏꯗꯅꯃꯛ ꯄꯥꯡꯒꯦ꯫ ꯑꯁꯨꯝꯅ ꯂꯨꯆꯤꯡꯕ ꯑꯗꯨꯒ ꯂꯣꯏꯅꯅ ꯂꯩꯅꯨꯡ ꯁꯨꯔꯨꯡꯗ ꯂꯩꯔꯤꯕ ꯂꯥꯏꯔꯦꯝꯂꯦꯟꯗꯒꯤ ꯇꯥꯟꯊꯣꯔꯛꯂꯕ ꯂꯥꯌꯥꯝꯁꯤꯡ ꯑꯗꯨꯒ ꯋꯥ ꯈꯟꯅꯔꯝꯃꯤ꯫ ꯈꯟꯅꯕ ꯌꯥꯕ ꯈꯟꯅꯔꯕ ꯃꯇꯨꯡꯗ ꯃꯈꯣꯏ ꯃꯌꯥꯝꯗꯨ ꯑꯃꯠꯇ ꯑꯣꯏꯅ ꯈꯥꯕꯅ ꯁꯦꯝꯒꯠꯂꯤꯕ ꯂꯥꯟꯃꯤꯁꯤꯡ ꯑꯗꯨꯒꯤ ꯃꯇꯦꯡ ꯄꯥꯡꯕ ꯍꯥꯏꯅ ꯌꯥꯅꯔꯝꯃꯤ꯫ ꯃꯈꯣꯏꯅ ꯑꯗꯨꯝꯅ ꯍꯔꯥꯎ ꯍꯔꯥꯎ ꯌꯥꯔꯛꯄꯗꯨꯗ ꯈꯥꯕꯗꯨ ꯃꯄꯨꯛꯅꯤꯡꯗ ꯑꯄꯦꯟꯕ ꯄꯣꯛꯂꯗꯨꯅ ꯊꯥꯒꯠ ꯋꯥꯍꯩ ꯀꯌꯥꯃꯔꯨꯝ ꯍꯥꯏꯔꯝꯃꯤ꯫ ꯑꯁꯨꯝꯅ ꯈꯥꯕ ꯃꯈꯣꯏ ꯃꯌꯥꯝ ꯑꯗꯨꯒ ꯂꯥꯂꯣꯡ ꯀꯌꯥꯃꯔꯨꯝ ꯈꯟꯅꯔꯝꯃꯤ꯫ ꯈꯟꯅꯕ ꯌꯥꯕ ꯋꯥ ꯈꯟꯅꯔꯕ ꯃꯇꯨꯡꯗ ꯇꯥꯏꯕꯪ ꯃꯤꯔꯝꯂꯦꯟꯒꯤ ꯃꯍꯥꯛꯀꯤ ꯑꯔꯣꯟꯕ ꯂꯥꯟꯃꯤ ꯃꯌꯥꯝꯗꯨ ꯀꯔꯝꯅ ꯂꯥꯌꯥꯝꯁꯤꯡ ꯑꯗꯨꯕꯨ ꯃꯥꯏꯊꯤꯕ ꯄꯤꯒꯅꯤ ꯍꯥꯏꯕꯒꯤ ꯃꯍꯩꯗꯨ ꯇꯝꯂꯁꯤ ꯍꯥꯏꯅ ꯌꯥꯅꯔꯝꯃꯤ꯫ ꯃꯔꯝ ꯑꯗꯨꯅ ꯃꯍꯥꯛ ꯃꯐꯝꯗꯨꯗ ꯃꯇꯝ ꯈꯔ ꯀꯨꯏꯅ ꯂꯩꯊꯔꯒ ꯃꯍꯩꯁꯤꯡꯗꯨ ꯅꯤꯡꯊꯤꯅ ꯇꯝꯂꯝꯃꯤ꯫ ꯈꯥꯕꯒꯤ ꯍꯩꯊꯣꯏ ꯁꯤꯡꯊꯣꯏꯕꯗꯨ ꯎꯕꯗ ꯂꯩꯅꯨꯡ ꯁꯨꯔꯨꯡꯗ ꯂꯩꯔꯤꯕ ꯂꯨꯆꯤꯡꯕ ꯑꯗꯨꯅ ꯄꯦꯜꯂꯗꯨꯅ ꯑꯁꯨꯝꯅ ꯍꯥꯏꯔꯝꯃꯤ, ꯏꯕꯨꯡꯉꯣ, ꯅꯍꯥꯛꯅ ꯑꯁꯨꯛ ꯊꯨꯅ ꯑꯁꯨꯝꯅ ꯍꯩꯊꯣꯏ ꯁꯤꯡꯊꯣꯏꯅꯤ ꯍꯥꯏꯕꯁꯦ ꯑꯩꯗꯤ ꯈꯜꯂꯨꯗꯕꯅꯤ꯫ ꯑꯗꯨꯕꯨ ꯐꯔꯦ, ꯅꯍꯥꯛꯅ ꯑꯁꯨꯝꯅ ꯊꯨꯅ ꯍꯩꯗꯨꯅ ꯂꯥꯏꯔꯦꯝꯂꯦꯟꯗ ꯂꯩꯔꯤꯕ ꯂꯥꯌꯥꯝꯁꯤꯡꯗꯣ ꯃꯥꯏꯊꯤꯕ ꯄꯤꯕꯗꯨꯅꯤ ꯑꯩꯈꯣꯏꯅ ꯄꯥꯝꯂꯤꯕꯁꯤꯁꯨ꯫ ꯈꯥꯕꯅ ꯈꯨꯝꯃꯤ, ꯏꯄꯨ,
nasuna pamlibasu lairamlengi makok lusingba nunglaido maitiba piba asini asum tongna khabadu mahai khudingmak tambal loirabada taibang miramlenda amuk halaklammi mahaki aronba lanmising adusu mahai masing adu tamlammi marak asida nongmagi numitta apangba lusingbaduki masanupa adugi miyoi kharana khabagi laifam khangdokre madugi pautu tavada apangba lusingbaduki masanupa aduna manai masal kayaga loinena khababu phaba laklammi manai masal kaya duga loinena khabagi aronba lanmising aduga lanthengnaramme akanba maongda lanthengnaraba matungda apangba lusingbadugi masanupagi manai masal kayadu kiduna senkre maduda apangba lusingbadugi masanupa aduna asumna lauraga lehaurammi hai ngaikona hena khoibu ai lehaurine matawaduda khabagi aronba lanmising aduna wa noklammi apangba lusingbadugi masanupa adusu saungna makhoi mayamda yenglaga leirammi mataw aduda khabagi aronba lanmising adudi mangonda yenglaga nokpa toklamde khaba khawdemlaga mayamdu nokpa toknanaba hairammi aduga apangba lusingbaduki masanupa aduda onsillaga hairammi itaw aikhoi nangi yeknaba natte aikhoi layam singi chaithengse koknanaba hotnabani asomna haiduna mahakna apangba lusingbadugi masanupa adubu wakal tananaba hairammi asomna numit adudagi hongna apangba lusingbadugi masanupa adusu khabagi khongbu oirammi madugi paudu laisingsu tarammi madu tavada lairamlengi lusingba nunglaidu mai hongna saurammi aduna lairamlengi lanmigi lusingbadu kausillaga hairammi nakhoi mayam hojikmak taibang miramlenda landanaba sem saw masidagi lairamlengi lanmigi lusingbana lanmi mayamdu taibang miramlenda landanaba sem saro haina yathang pirammi asum tongna lairamlengi lanmi singaduna taibang miramlenda landaba hauraklammi madugi paudu tavada khabasu magi aronba lanmi mayam aduda landanaba sem saro hairaga lanbung tamna sagol thauraga chatki nakal anidu akanba maongda lanthengnaramme ahanbadadi lairamlengi lanmi singna laksabadongna taurammi matang aduda lairamlendagi tanthokraba lainung surungda leiba layamsing adusu khabagi mateng pangba laklammi asum tongna makhoina mateng pangbadagi mitna kupada lairamlengi layamsingdu maithiba pirammi watliba haibabu lairamlenda lehuriba nunglai adu khaktamak ngaihaurammi mahakbu matau karamna maithiba pisigi haina khalnarammi matamaduda lainung surungda kuina lairaklaba lairamlengi lusingba aduna lairamlenda chatnanaba lambi ama taklammi matau asumna khabadu nunglaigi manakta chatlammi nunglai khaba uba matamda noklaga hairammi nanguma taibang mi amana aiga lambani haidana laklibani ne asumna hairaga nunglaidu noklammi khaba nunglaigi adugumba usitaba mataududa sauningba haibadu oirammi aduna mahaki makhusu thangdu khutpai setna pairaga nunglai tamna sensilammi aduga nunglaida yalage haina haitharaklammi adubu matang sana nunglaina thangdu magi nungthang aduna ngakthoklammi aduga nunglaina khabu tamthina phuthaba hauraklammi khaba nunglaigi seifuda khangba ngamdabadagi tasillaga leirammi madu uraga nunglaidi yamna usitana noklammi adubu matamduda khanghodana khabagi masadagi matik mayai ama phudoraklaga nunglaigi makhauridu saplaga thangatlammi aduga nunglaigi mangaksamdu leitheklammi mataw asumna khabana nunglaibu maithiba pirammi hariba numit adudagi hongna lainung surungda lairuraba layamsing pumnamak khoyum lairamlenda amuk halaktuna makhoi mayamgi lusingba aduna khoyum lairamlengi lusingba oirammi masigi sumathakta numit adudagi hongna khoyum layamsingna taibang miyoibada ot naiba adusu toklammi khoyum lairamlen amadi taibang miramlen animak nunga yaifana pankhirammi